ꯍꯥꯏ ꯃꯌꯥꯝ ꯑꯩ ꯉꯁꯤꯗꯤ ꯃꯨꯛꯕꯥꯡ ꯑꯃꯃꯨꯛ ꯄꯨꯔꯛꯑꯦꯀꯣ ꯁꯦꯕꯣꯠꯀ ꯊꯥꯡꯖꯤꯡꯒ ꯏꯔꯣꯝꯕꯅꯦ ꯁꯤꯅ ꯄꯣꯛꯅꯦ ꯄꯣꯛ ꯃꯈꯣꯡꯒ ꯃꯥꯒꯤ ꯀꯩꯅꯣꯒ ꯃꯤꯛꯁ ꯑꯞ ꯇꯧꯔꯒ ꯊꯣꯡꯕꯅꯦꯕ ꯁꯤꯗꯩꯁꯤꯗ ꯂꯩꯔꯦ ꯀꯥꯏꯈ꯭ꯔꯦ ꯑꯩꯅ ꯀꯥꯝꯕ ꯍꯦꯟꯃꯟꯕꯒꯤ ꯇꯨ ꯁꯤꯗꯁꯨ ꯂꯩꯔꯦ ꯑꯩꯅ ꯃꯨꯟꯗꯗꯤ ꯇꯜꯂꯤꯗꯅꯀꯣ ꯑꯗꯨꯗꯤ ꯆꯥꯕ ꯍꯧꯖꯤꯟꯖꯔꯒꯦ ꯑꯊꯨꯕꯤꯗ ꯋꯥ ꯀꯨꯏꯅ ꯉꯥꯡꯉꯔꯣꯏꯒꯦ ꯑꯩꯅ ꯊꯨꯝꯁꯦ ꯅꯝꯗ꯭ꯔꯁꯨꯅ ꯄꯨꯔꯛꯄꯅꯦ ꯍꯣꯔꯦꯟ ꯍꯥꯞꯀꯦꯅ ꯈꯔꯕꯨꯗꯤ ꯆꯥꯏꯁꯟꯈꯔꯦ ꯑꯩꯅ ꯑꯍꯥꯟꯕ ꯆꯈꯣꯝ ꯆꯥꯔꯒꯦ ꯑꯆꯥꯔ ꯈꯔ ꯄꯨꯊꯣꯛꯆꯔꯛꯄꯅꯦ ꯇꯤꯜꯍꯧꯁꯦ ꯍꯥꯎꯋꯦ ꯆꯥꯗꯕ ꯃꯤꯗꯤ ꯋꯥꯔꯧꯕꯤꯕ ꯌꯥꯗꯦꯀꯣ ꯃꯨꯛꯕꯥꯡ ꯇꯧꯕ ꯊꯥꯡꯖꯤꯡ ꯍꯥꯞꯄꯁꯦ ꯅꯨꯡꯉꯥꯏꯇꯦꯕ ꯃꯣꯔꯣꯛꯁꯤꯁꯨ ꯁꯥ ꯍꯥꯎꯋꯦ ꯏꯔꯣꯝꯕꯁꯦ ꯎ ꯃꯣꯔꯣꯛ ꯍꯥꯞꯆꯟꯕꯅꯦ ꯑꯩꯅ ꯁꯥꯔꯦ
음. 잘해. 옥무로 합전거리. 또 설렁해. 망을 좀 초보네. 뭐 사보네. 사자도 하고. ꯆꯥꯕꯁꯨ ꯂꯣꯏꯖꯔꯦ ꯃꯣꯔꯣꯛ ꯌꯥꯝ ꯁꯥꯔꯦ ꯑꯩꯅ ꯎ ꯃꯣꯔꯣꯛ ꯑꯅꯤ ꯍꯥꯞꯆꯜꯂꯨꯔꯦꯕ ꯁꯦꯕꯣꯠ ꯏꯔꯣꯝꯕꯁꯦ ꯑꯃꯇꯪ ꯑꯣꯏꯅ ꯍꯥꯞꯄꯝꯒꯗꯕꯅꯤ ꯑꯗꯨꯅ ꯏꯔꯣꯝꯕꯁꯦ ꯉꯝꯁꯤꯟꯕ ꯉꯝꯗ꯭ꯔꯦ
ꯑꯆꯥꯔ ꯈꯔ ꯂꯩꯔꯝꯃꯦ ꯏꯔꯣꯝꯕ ꯈꯔ ꯂꯩꯔꯝꯃꯦ ꯁꯥꯔꯦ ꯑꯗꯣ ꯆꯥꯕꯁꯨ ꯂꯣꯏꯖꯔꯕꯅꯤꯅ ꯉꯁꯤꯒꯤꯗꯤ ꯚꯤꯗꯤꯑꯣꯁꯦ ꯃꯇꯥꯡ ꯁ꯭ꯋꯥꯏꯗ ꯂꯣꯏꯁꯤꯟꯖꯔꯒꯦ ꯃꯊꯪꯒꯤ ꯚꯤꯗꯤꯑꯣꯗ ꯑꯃꯨꯛ ꯊꯦꯡꯅꯔꯁꯤꯀꯣ ꯃꯌꯥꯝ ꯕꯥꯏ ꯕꯥꯏ